ꯄꯨꯟꯁꯤꯒꯤ ꯂꯝꯕꯤꯗ ꯀꯅꯥꯅ ꯂꯥꯜꯂꯤ, ꯀꯅꯥꯅ ꯆꯨꯝꯃꯤ ꯍꯥꯏꯕ ꯑꯁꯤꯗꯤ ꯏꯁꯥ ꯏꯁꯥꯅ ꯈꯪꯅꯔꯤ꯫ ꯑꯗꯨꯕꯨ ꯑꯩꯈꯣꯏꯒꯤ ꯋꯥꯈꯜꯗꯁꯨ ꯍꯪꯅꯤꯡꯂꯤ, ꯀꯔꯤ ꯀꯔꯝꯕ ꯑꯔꯣꯟꯕ ꯂꯩꯕꯒꯤ ꯃꯍꯥꯛꯀꯤ ꯗꯥꯆꯧꯕꯅ ꯁꯅꯥꯒꯤ ꯋꯥ ꯇꯥꯔꯤꯕ? ꯀꯔꯤ ꯃꯔꯤ ꯂꯩꯅꯩ ꯈꯪꯗꯦ, ꯑꯩꯁꯨ ꯈꯪꯗꯦ꯫ ꯑꯗꯨꯕꯨ ꯑꯁꯨꯝꯅ ꯃꯇꯝ ꯈꯔ ꯍꯧꯈ꯭ꯔꯦ꯫ ꯄꯤꯕꯥꯁꯨ ꯕꯤꯖꯤꯅꯦꯁ ꯇ꯭ꯔꯤꯞꯅꯤ ꯍꯥꯏꯗꯨꯅ ꯌꯨꯝꯗ 2 ꯃꯟꯁꯃꯨꯛ ꯁꯨꯔꯦ ꯍꯜꯂꯛꯇꯕ꯫ ꯊꯣꯏꯁꯨ ꯋꯥꯈꯜ ꯌꯥꯝꯅ ꯅꯨꯡꯉꯥꯏꯔꯝꯗꯦ, ꯃꯍꯥꯛꯀꯤ ꯗꯥꯆꯧꯕ ꯑꯗꯣ ꯀꯃꯥꯏ ꯂꯩꯔꯝꯅꯤ ꯈꯟꯕꯗ꯫ ꯑꯗꯨꯕꯨ ꯊꯣꯏꯅ ꯅꯨꯡꯉꯥꯏꯇꯕꯗꯤ ꯄꯣꯛꯂꯨꯗꯦ꯫ ꯑꯗꯨꯒ ꯑꯃꯨꯛꯁꯨ ꯃꯄꯨꯛꯅꯤꯡꯗ ꯈꯟꯖꯩ, ꯄ꯭ꯔꯦꯒꯅꯦꯟꯁꯤ ꯇꯦꯁꯀꯤ ꯄꯣꯖꯤꯇꯤꯚ ꯔꯤꯖꯜ ꯑꯗꯨ ꯌꯦꯡꯗꯨꯅ ꯈꯖꯤꯛ ꯅꯣꯛꯂꯤ꯫ ꯄꯥꯎ ꯑꯗꯣ ꯄꯤꯕꯥꯅ ꯇꯥꯕꯗ ꯍꯔꯥꯎꯖꯅꯤ ꯑꯃꯨꯛꯁꯨ ꯈꯜꯂꯤ꯫ ꯑꯩꯕꯨ ꯗꯥꯆꯧꯕꯗ ꯀꯣꯜ ꯇꯧꯔꯒ ꯍꯦꯛꯇ ꯍꯥꯏꯔꯁꯤꯔꯥ? ꯃꯥ ꯑꯃꯨꯛ ꯊꯕꯛ ꯆꯤꯜꯂꯝꯂꯗꯤ ꯀꯃꯥꯏ ꯇꯧꯕ? ꯐꯣꯟ ꯑꯗꯨ ꯄꯥꯏꯈꯠꯇꯨꯅ ꯃꯍꯥꯛꯀꯤ ꯗꯥꯆꯧꯕꯗ ꯏꯀꯥꯏꯔꯕꯁꯨ ꯏꯀꯥꯏꯅ ꯇꯦꯛꯁ ꯑꯃ ꯊꯥꯖꯤꯟꯈꯤ꯫ "ꯗꯥꯆꯧꯕ, ꯊꯕꯛ ꯂꯣꯏꯔꯕ?" ꯑꯗꯨꯕꯨ ꯃꯍꯥꯛ ꯄ꯭ꯔꯦꯒꯅꯦꯟ ꯑꯣꯏꯔꯦ ꯍꯥꯏꯕ ꯑꯁꯤꯃꯗꯤ ꯍꯥꯏꯈꯤꯗꯦ꯫ ꯈꯜꯂꯤ, ꯑꯩꯒꯤ ꯗꯥꯆꯧꯕꯅ ꯍꯜꯂꯛꯄ ꯅꯨꯃꯤꯠꯇꯨꯗ ꯁꯔꯄ꯭ꯔꯥꯏꯖ ꯑꯣꯏꯅ ꯈꯥꯏꯒꯦ ꯍꯥꯏꯗꯨꯅ꯫ ꯑꯁꯤ ꯍꯥꯏꯗꯨꯅ ꯅꯣꯛꯐꯦꯠ ꯇꯧꯖꯩ꯫ ꯍꯟꯗꯛꯇꯤ ꯑꯌꯦꯠ ꯑꯄꯟ ꯌꯥꯎꯗꯅ ꯁꯣꯏꯗꯅꯃꯛꯀꯤ ꯂꯨꯍꯣꯡꯂꯅꯤ꯫ ꯑꯁꯤ ꯈꯜꯂꯨꯕꯗ ꯍꯔꯥꯎꯖꯔꯝꯃꯤ꯫ ꯑꯁꯤꯒꯨꯝꯕ ꯇꯥꯟꯖꯥ ꯑꯁꯤꯇꯕꯨ ꯈꯧꯔꯥꯡꯅ ꯉꯥꯏꯖꯔꯛꯄꯅꯤ꯫ ꯑꯩꯕꯨ ꯗꯥꯆꯧꯕꯗ ꯀꯣꯜ ꯑꯣꯏꯅ ꯇꯧꯁꯤꯔꯥ? ꯇꯥꯟꯖꯥ ꯑꯗꯨꯗ ꯗꯣꯔꯕꯦꯜ ꯑꯗꯨ ꯈꯤꯡꯂꯛꯏ꯫ ꯍꯔꯥꯎ ꯍꯔꯥꯎ ꯆꯦꯟꯊꯣꯔꯛꯏ ꯊꯣꯏꯗꯣ꯫ ꯊꯣꯡ ꯑꯗꯣ ꯍꯥꯡꯗꯣꯛꯂꯨꯕꯗ ꯎꯔꯦ ꯃꯍꯥꯛꯀꯤ ꯗꯥꯆꯧꯕꯅ ꯂꯦꯞꯇꯨꯅ ꯂꯩꯔꯝꯕ ꯑꯗꯣ꯫ ꯃꯁꯥ ꯑꯗꯨꯁꯨ ꯏꯆꯣꯛ ꯆꯣꯛꯊꯅ ꯎꯏ꯫ "ꯗꯥꯆꯧꯕ, ꯑꯩ ꯅꯪ ꯃꯤꯁ ꯌꯥꯝ ꯇꯧꯋꯦ꯫" ꯑꯁꯤ ꯍꯥꯏꯗꯨꯅ ꯆꯦꯠꯅ ꯀꯣꯟꯁꯤꯜꯂꯦ꯫ ꯑꯗꯨꯕꯨ ꯏꯟꯊꯣꯔꯛꯄ ꯑꯗꯨꯗ ꯏꯈꯪ ꯈꯪꯉꯦ ꯅꯨꯄꯤꯗꯣ꯫ ꯏꯉꯛ ꯉꯛꯏ ꯅꯨꯄꯤꯗꯣ ꯀꯔꯤ ꯃꯇꯧꯅꯣ ꯃꯍꯥꯛꯀꯤ ꯗꯥꯆꯧꯕꯅ ꯎꯠꯂꯤꯕ ꯃꯇꯧ ꯑꯁꯦ ꯈꯜꯂꯨꯕꯗ꯫ ꯑꯗꯨꯕꯨ ꯑꯃꯨꯛꯁꯨ ꯈꯜꯂꯤ, ꯂꯝ ꯁꯥꯡꯅ ꯂꯥꯛꯄꯒꯤ ꯋꯥꯕ ꯑꯣꯏꯔꯝꯅꯤ ꯑꯁꯤ ꯈꯜꯂꯗꯨꯅ, "ꯗꯗꯥ, ꯀꯩꯗꯧꯔꯒꯦ?" ꯍꯥꯏꯔꯤꯕ ꯋꯥ ꯑꯗꯣ ꯇꯥꯔꯝꯗꯅ ꯄꯤꯕꯥ ꯑꯗꯣ ꯀ꯭ꯂꯣꯁꯦꯠꯇ ꯆꯪꯈꯤ꯫ ꯑꯗꯨꯒ ꯃꯍꯥꯛꯀꯤ ꯂꯒꯦꯖ ꯑꯗꯣ ꯊꯝꯈꯤ꯫ ꯊꯣꯏ ꯑꯗꯣ ꯃꯍꯥꯛꯀꯤ ꯗꯥꯆꯧꯕꯒꯤ ꯇꯨꯡ ꯏꯜꯂꯗꯨꯅ ꯗꯥꯆꯧꯕ, ꯀꯩ ꯑꯃꯨꯛ ꯇꯧꯔꯒꯦ?" ꯑꯁꯤ ꯍꯥꯏꯗꯨꯅ ꯇꯨꯡꯂꯣꯝꯗꯒꯤ ꯀꯣꯟꯒꯦ ꯇꯧꯖꯩ꯫ ꯑꯗꯨꯕꯨ ꯄꯤꯕꯥ ꯑꯗꯣ ꯍꯟꯅ ꯌꯦꯡꯂꯝꯗꯅ ꯋꯥꯁꯔꯨꯝꯗ ꯆꯪꯈꯤ꯫ ꯑꯉꯛꯄ ꯄꯣꯛꯏ ꯅꯨꯄꯤꯗꯣ, ꯇꯁꯦꯡꯅ ꯉꯛꯏ, ꯈꯜꯂꯤ, "ꯀꯔꯤ ꯃꯇꯧꯅꯣ ꯗꯥꯆꯧꯕꯒꯤ ꯃꯇꯧꯁꯤꯕꯣ?" ꯄꯤꯕꯥ ꯑꯗꯨꯁꯨ ꯋꯥꯁꯔꯨꯝꯗꯒꯤ ꯊꯣꯔꯛꯂꯤ꯫ ꯊꯣꯏꯗ ꯃꯨꯟꯅ ꯌꯦꯡꯂꯗꯨꯅ ꯇꯞꯅ ꯍꯥꯏꯔꯛꯏ, "ꯅꯪ ꯑꯩꯕꯨꯗꯤ ꯋꯥꯔꯧꯒꯅꯨ꯫ ꯑꯩꯅ ꯅꯐꯝꯗ ꯑꯁꯤꯒꯨꯝꯕ ꯋꯥꯍꯩꯁꯦ ꯍꯥꯏꯅꯤꯡꯗꯕꯅꯦ꯫ ꯑꯗꯨꯕꯨ ꯑꯩ ꯅꯪꯒ ꯂꯥꯞꯅꯕ ꯄꯥꯝꯃꯦ꯫" ꯋꯥꯍꯩ ꯑꯗꯨ ꯇꯥꯕꯗ ꯈꯪꯍꯧꯗꯦ ꯇꯥꯔꯛꯂꯦ ꯄꯤꯔꯥꯡ ꯃꯥꯁꯨ꯫ ꯈꯜꯂꯤ, ꯃꯍꯥꯛꯀꯤ ꯗꯥꯆꯧꯕꯅ ꯂꯛꯅꯔꯤ ꯑꯣꯏꯔꯝꯅꯤ꯫ ꯍꯥꯏꯔꯛꯏ, "ꯗꯥꯆꯧꯕ, ꯅꯪ ꯑꯩꯉꯣꯟꯗ ꯂꯛꯅꯔꯤꯔꯣ? ꯈꯪꯉꯦ, ꯂꯛꯅꯔꯤ ꯑꯣꯏꯔꯝꯅꯤ꯫ ꯂꯛꯅꯔꯤꯅꯤꯀꯣ? ꯁꯥꯎꯗꯦ, ꯑꯩ ꯁꯥꯎꯕꯤꯗꯦ, ꯁꯥꯎꯁꯨ ꯁꯥꯎꯔꯣꯏ꯫" ꯑꯁꯤ ꯍꯥꯏꯗꯨꯅ ꯄꯤ ꯑꯗꯣ ꯁꯠ ꯁꯠ ꯇꯩꯊꯣꯛꯏ꯫ ꯄꯤꯕꯥꯅ ꯌꯦꯡꯂꯝꯂꯤꯕ ꯃꯤꯠꯌꯦꯡ ꯑꯗꯣ ꯎꯕꯗ ꯅꯣꯛꯂꯝꯕ ꯃꯤꯅꯣꯛ ꯑꯗꯨꯁꯨ ꯃꯥꯡꯈ꯭ꯔꯦ꯫ ꯈꯪꯂꯦ ꯍꯧꯖꯤꯛꯇꯤ ꯃꯍꯥꯛꯀꯤ ꯗꯥꯆꯧꯕꯅ ꯐꯥꯒꯤ ꯇꯧꯕ ꯅꯠꯇꯦ, ꯑꯁꯦꯡꯕꯒꯤ ꯍꯥꯏꯔꯤꯕꯅꯤ ꯍꯥꯏꯕ ꯑꯗꯣ꯫ ꯄꯤꯕꯥ ꯑꯗꯨꯅ ꯑꯃꯨꯛ ꯍꯥꯏꯔꯛꯏ, "ꯀꯅꯥꯒꯨꯝꯕꯤ ꯑꯃꯅ ꯑꯩꯕꯨ ꯈꯧꯔꯥꯡꯅ ꯉꯥꯏꯗꯨꯅ ꯂꯩꯍꯧꯋꯦ꯫ ꯃꯍꯥꯛꯅ ꯑꯩꯕꯨ ꯃꯊꯧ ꯌꯥꯝ ꯇꯥꯔꯤ ꯍꯧꯖꯤꯛ꯫ ꯃꯍꯥꯛ ꯃꯊꯟꯇꯅꯦ ꯌꯨꯝꯖꯥꯎ ꯑꯗꯨꯗ ꯂꯩꯍꯧꯔꯤꯕ꯫ ꯃꯥ ꯍꯧꯖꯤꯛ ꯑꯩꯕꯨ ꯈꯧꯔꯥꯡꯅ ꯂꯥꯛꯄ ꯉꯥꯏꯔꯝꯒꯅꯤ꯫ ꯁꯅꯥꯗꯣ ꯄ꯭ꯔꯦꯒꯅꯦꯟ ꯑꯣꯏꯔꯦ꯫" ꯋꯥꯍꯩ ꯑꯁꯤ ꯇꯥꯕꯗ ꯀꯞꯂꯤ ꯊꯃꯣꯏ ꯁꯣꯛꯅ ꯅꯨꯄꯤꯗꯣ꯫ ꯋꯥꯔꯧꯅ ꯃꯍꯥꯛꯀꯤ ꯗꯥꯆꯧꯕꯗ ꯌꯦꯡꯂꯤ꯫ ꯃꯥꯅꯤ, ꯁꯅꯥ, ꯃꯍꯥꯛꯀꯤ ꯗꯥꯆꯧꯕꯒꯤ ꯐꯥꯔꯁ ꯂꯚꯅꯤ꯫ ꯉꯛꯏ, ꯇꯁꯦꯡꯅ ꯉꯛꯄ ꯄꯣꯛꯏ ꯃꯍꯥꯛꯀꯤ ꯗꯥꯆꯧꯕꯅ ꯍꯥꯏꯔꯛꯂꯤꯕ ꯋꯥꯐꯝ ꯑꯗꯨꯗ꯫ ꯑꯗꯨꯕꯨ ꯀꯔꯤꯕꯨ ꯍꯥꯏꯔꯨꯅꯤ, ꯇꯥꯔꯛꯂꯤꯕ ꯄꯤꯔꯥꯡ ꯑꯗꯨ ꯅꯠꯇꯅ꯫ ꯃꯄꯨꯛꯅꯤꯡꯗ ꯑꯃꯨꯛꯁꯨ ꯈꯜꯂꯤ, "ꯑꯩꯁꯨ ꯏꯇꯣꯝꯇꯅꯦ ꯅꯪꯕꯨ ꯍꯜꯂꯛꯄ ꯌꯨꯝ ꯑꯁꯤꯗ ꯈꯧꯔꯥꯡꯅ ꯉꯥꯏꯖꯔꯝꯂꯤꯕ꯫ ꯑꯗꯨꯒ ꯁꯅꯥꯅ ꯃꯇꯧ ꯀꯔꯝꯅ ꯄ꯭ꯔꯦꯒꯅꯦꯟ ꯑꯣꯏꯔꯝꯂꯤꯕ? ꯁꯅꯥꯒ ꯗꯥꯆꯧꯕꯒꯗꯤ ꯆꯍꯤ 4ꯃꯨꯛ ꯁꯨꯔꯝꯂꯅꯤ ꯀꯥꯏꯅꯈꯤꯕ꯫ ꯗꯥꯆꯧꯕꯅ ꯁꯅꯥꯕꯨ ꯄꯟꯕꯁꯨ ꯌꯥꯗꯦ꯫ ꯑꯗꯨꯒ ꯃꯇꯧ ꯀꯔꯝꯅ? ꯑꯁꯨꯝꯅ ꯋꯥꯈꯜ ꯑꯃꯗ ꯎꯪꯗꯨꯅ ꯂꯩꯔꯤꯉꯩ ꯄꯤꯕꯥꯅ ꯍꯥꯏꯔꯛꯏ, "ꯑꯩ ꯆꯠꯅꯕ ꯇꯧꯔꯒꯦ꯫" "ꯗꯗꯥ, ꯀꯥꯏꯗꯅꯣ?" "ꯁꯅꯥꯒꯤ ꯃꯅꯥꯛꯇ꯫" "ꯗꯥꯆꯧꯕ, ꯑꯗꯨꯕꯨ ꯑꯣꯏꯊꯣꯛꯄ ꯌꯥꯔꯗ꯭ꯔꯅꯦ?" "ꯑꯣꯏꯊꯣꯛꯄ ꯌꯥꯗ꯭ꯔꯦꯅ ꯑꯩ ꯍꯧꯖꯤꯛ ꯀꯔꯤ ꯇꯧ ꯍꯥꯏꯕꯅꯣ?" ꯁꯥꯎꯅ ꯍꯥꯏꯔꯛꯄꯅꯤ꯫ "ꯑꯩ ꯀꯔꯤ ꯇꯧ ꯍꯥꯏꯕꯅꯣ? ꯎꯄꯥꯏ ꯂꯩꯇ꯭ꯔꯦ ꯑꯩ꯫ ꯃꯤꯔꯣꯜꯂꯤꯕꯤ ꯃꯍꯥꯛꯀꯤꯗꯃꯛ ꯈꯟꯕꯤꯌꯣ ꯊꯣꯏ꯫ ꯅꯪꯁꯨ ꯅꯨꯄꯤꯅꯦ꯫ ꯁꯅꯥꯒꯤ ꯑꯋꯥꯕꯁꯦ ꯑꯃꯨꯛꯇ ꯎꯕꯤꯌꯣ꯫" ꯑꯁꯤ ꯍꯥꯏꯗꯨꯅ ꯀꯞꯂꯦ ꯃꯈꯣꯜ ꯊꯣꯛꯅ ꯅꯨꯄꯥ ꯑꯗꯨꯁꯨ꯫ "ꯑꯩꯅꯗꯤ ꯃꯥꯕꯨ ꯇꯁꯦꯡꯅ ꯏꯟꯊꯣꯛꯂꯨꯔꯦ꯫ ꯑꯗꯨꯒ ꯃꯥꯗꯤ ꯑꯋꯥꯕ ꯀꯌꯥ ꯑꯁꯦ ꯃꯊꯟꯇ ꯈꯥꯡꯗꯨꯅ ꯂꯩꯔꯝꯃꯦ꯫ ꯑꯩꯁꯦ ꯃꯤ ꯅꯠꯇꯦ꯫ ꯃꯥꯕꯨ ꯃꯊꯟ ꯏꯟꯊꯣꯛꯇꯨꯅ ꯊꯝꯕꯤꯔꯤ ꯑꯩꯅ꯫" ꯑꯁꯤ ꯍꯥꯏꯗꯨꯅ ꯇꯨꯃꯤꯟꯅ ꯑꯃꯨꯛ ꯂꯩꯈ꯭ꯔꯦ꯫ "ꯑꯩ ꯏꯆꯥ ꯑꯗꯨꯕꯨ ꯃꯄꯥ ꯂꯩꯇꯕ ꯃꯆꯥ ꯑꯣꯏꯍꯟꯅꯤꯡꯗꯦ ꯊꯣꯏ꯫ ꯑꯗꯨꯅ ꯅꯪꯁꯨ ꯑꯩꯕꯨ ꯀꯥꯎꯊꯣꯛꯂꯣ, ꯑꯗꯨꯒ ꯑꯩꯁꯨ ꯅꯪꯕꯨ ꯀꯥꯎꯊꯣꯛꯂꯒꯦ꯫ ꯑꯩ ꯁꯅꯥꯒ ꯀꯣꯔꯠ ꯃꯦꯔꯤꯌꯦꯖ ꯇꯧꯔꯦ꯫" ꯐꯥꯏꯜ ꯑꯃ ꯄꯨꯊꯣꯛꯇꯨꯅ ꯊꯣꯏꯗ ꯄꯤꯔꯤ꯫ ꯃꯗꯨ ꯎꯕꯗ ꯊꯣꯏ ꯑꯗꯣ ꯃꯈꯣꯜ ꯊꯣꯛꯅ ꯀꯞꯊꯣꯔꯛꯂꯦ꯫ ꯌꯦꯡꯕꯤꯗꯦ, ꯍꯟꯅ ꯌꯦꯡꯕꯤꯗꯦ, ꯃꯍꯥꯛꯀꯤ ꯊꯣꯏꯅ ꯀꯞꯂꯤꯕ꯭ꯔꯥ, ꯀꯞꯇꯕ꯭ꯔꯥ ꯑꯗꯨ ꯐꯥꯎꯕ꯫ ꯀꯔꯤꯒꯤ ꯊꯃꯣꯏ ꯑꯗꯨꯛ ꯀꯜꯂꯤꯕ, ꯃꯤꯅꯨꯡꯁꯤ ꯂꯩꯇ꯭ꯔꯤꯕ ꯅꯠꯇꯕ꯭ꯔꯥꯅꯦ ꯃꯍꯥꯛ ꯑꯁꯤꯕꯨ, ꯃꯍꯥꯛꯀꯤ ꯊꯣꯏꯗꯣ? ꯃꯤꯅꯨꯡꯁꯤ ꯂꯩꯇꯕ꯫ ꯊꯣꯏꯅ ꯄꯤꯕꯥꯒꯤ ꯈꯣꯡ ꯀꯣꯜꯂꯗꯨꯅ, "ꯗꯗꯥ, ꯑꯩ ꯅꯪ ꯌꯥꯎꯗꯅ ꯍꯤꯡꯕ ꯉꯝꯂꯣꯏꯌꯦ꯫ ꯑꯩꯅꯗꯤ ꯅꯪꯕꯨ ꯊꯃꯣꯏ ꯁꯦꯡꯅ ꯅꯨꯡꯁꯤꯌꯦ꯫ ꯑꯩꯕꯨ ꯑꯁꯨꯛ ꯋꯥꯍꯜꯂꯤ ꯀꯩꯒꯤꯅꯣ? ꯑꯩ ꯌꯥꯝ ꯋꯥꯅꯤꯌꯦ ꯗꯗꯥ꯫ ꯅꯪ ꯑꯗꯨꯃꯥꯏꯅ ꯇꯧꯅꯣ꯫ ꯑꯩ ꯁꯅꯥꯒ ꯄꯨꯟꯅ ꯌꯨꯝꯁꯤꯗ ꯂꯩꯖꯒꯦ꯫ ꯁꯅꯥꯒ ꯗꯗꯥꯒ ꯍꯔꯥꯎ ꯍꯔꯥꯎ ꯂꯩꯈꯤꯕꯗ ꯑꯩ ꯅꯨꯡꯉꯥꯏꯇꯕ ꯇꯧꯔꯣꯏꯌꯦ꯫ ꯑꯗꯨꯕꯨ ꯗꯗꯥꯅ ꯑꯩꯒꯤ ꯅꯥꯛꯇ ꯂꯩꯕꯤꯌꯣ꯫ ꯑꯩ ꯗꯗꯥꯗ ꯀꯩꯁꯨ ꯍꯥꯏꯔꯣꯏꯌꯦ, ꯁꯥꯎꯖꯔꯣꯏꯌꯦ, ꯋꯥꯔꯧꯖꯔꯣꯏꯌꯦ꯫ ꯑꯩꯕꯨ ꯅꯥꯏꯇꯣꯝ ꯊꯝꯕꯤꯒꯅꯨ ꯗꯗꯥ꯫ ꯗꯥꯆꯧꯕ, ꯁꯅꯥꯒ ꯑꯩꯒ ꯄꯨꯟꯅ ꯂꯩꯖꯒꯦ꯫ ꯑꯩꯕꯨ ꯃꯤꯅꯥꯏ ꯑꯣꯏꯅ ꯗꯗꯥꯒꯤ ꯅꯥꯛꯇ ꯊꯝꯕꯤꯌꯣ꯫ ꯑꯩ ꯀꯩꯁꯨ ꯍꯥꯏꯔꯣꯏꯌꯦ ꯗꯗꯥ꯫ ꯑꯩ ꯗꯗꯥꯒ ꯂꯥꯞꯅꯕꯗꯤ ꯈꯥꯡꯕ ꯌꯥꯝ ꯋꯥꯅꯤꯌꯦ꯫ ꯗꯗꯥꯆꯧꯕ, ꯅꯪ ꯂꯥꯞꯈꯤꯅꯣ꯫ ꯅꯪ ꯑꯩꯒꯤ ꯀꯩꯝ ꯈꯟꯗ꯭ꯔꯕ? ꯗꯗꯥ, ꯗꯥꯆꯧꯕ, ꯅꯪ ꯆꯠꯈꯤꯅꯣꯕ꯫" ꯄꯤꯕꯥ ꯑꯗꯣ ꯍꯟꯅ ꯌꯦꯡꯂꯝꯗꯅ ꯆꯠꯈ꯭ꯔꯦ꯫ ꯑꯃꯨꯛꯁꯨ ꯍꯥꯏꯔꯝꯃꯤ, "ꯅꯪꯒꯤꯁꯨ ꯑꯃ ꯂꯥꯛꯀꯅꯤ, ꯀꯩꯝ ꯋꯥꯒꯅꯨ꯫ ꯑꯗꯣ ꯁꯦꯜꯒꯤ ꯃꯊꯧ ꯇꯥꯔꯁꯨ ꯍꯦꯛꯇ ꯍꯥꯏꯔꯛꯑꯣ, ꯑꯩ ꯅꯪꯒꯤ ꯁꯦꯜ ꯋꯥꯠꯇꯅ ꯊꯥꯔꯛꯀꯅꯤ꯫" ꯑꯁꯤ ꯍꯥꯏꯔꯝꯂꯒ ꯍꯟꯅ ꯌꯦꯡꯂꯝꯗ ꯆꯠꯈ꯭ꯔꯦ ꯄꯤꯕꯥꯗꯣ꯫